ꯑꯗꯨꯗꯤ hello ꯃꯌꯥꯝ, welcome back to my YouTube channel. ꯑꯗꯨ ꯃꯌꯥꯝ ꯅꯨꯡꯉꯥꯏꯕ ꯃꯌꯥꯝ ꯁꯣꯏꯗ꯭ꯔꯦ ꯃꯌꯥꯝ ꯅꯨꯡꯉꯥꯏꯔꯝꯒꯅꯤ ꯍꯥꯏꯅ ꯈꯟꯖꯩ꯫ ꯑꯗꯨ ꯃꯌꯥꯝ, ꯉꯁꯤꯁꯦ ꯑꯩꯈꯣꯏ ꯌꯥꯎꯁꯪꯒꯤ ꯕꯟꯗ꯭ꯔꯥ ꯆꯥꯟꯅꯗꯣꯏꯅꯦꯕ꯫ ꯌꯥꯎꯁꯪꯒꯤ ꯃꯣꯏ ꯑꯍꯟꯁꯤꯡ, ꯑꯗꯨꯗꯒꯤ ꯂꯩꯁꯥꯕꯤ ꯀꯔꯤ ꯀꯔꯥ ꯄꯨꯜꯂꯒ ꯌꯥꯎꯁꯪꯒꯤ ꯕꯟꯗ꯭ꯔꯥ ꯆꯥꯟꯅꯗꯣꯏꯅꯦꯕ꯫ ꯑꯗꯨ ꯃꯌꯥꯝꯗꯣ ꯎꯠꯆꯔꯛꯀꯦ ꯍꯥꯏꯅ ꯚꯤꯗꯤꯑꯣꯁꯦ ꯄꯨꯖꯔꯛꯄꯅꯦ꯫ ꯑꯗꯨ ꯃꯌꯥꯝ ꯂꯥꯁ ꯌꯦꯡꯕꯤꯔꯣ꯫ ꯑꯗꯨ ꯃꯌꯥꯝ, let's GO. Bag ꯄꯥꯏ꯫ ꯑꯩꯈꯣꯏꯅ ꯑꯂꯨꯝꯕ ꯑꯩꯈꯣꯏꯗ ꯄꯤꯔꯛꯏꯕ꯫ ꯑꯃꯁꯦ ꯅꯨꯡꯉꯥꯏꯕꯤꯗ꯭ꯔꯦ, ꯑꯃꯁꯦ ꯁꯣꯝ ꯌꯦꯡꯉꯨꯅꯦ, ꯑꯃꯁꯦ ꯇꯥꯡ 25ꯗ ꯀꯩꯅꯣ ꯆꯠꯈꯤꯗꯣꯔꯦ, ꯒꯣꯋꯥꯗ ꯆꯠꯈꯤꯗꯣꯔꯦ꯫ ꯑꯗꯨꯒꯤ ꯕꯟꯗ꯭ꯔꯥ ꯄꯤꯖꯔꯤ ꯃꯥꯅ꯫ ꯑꯁꯣꯝꯗꯅ ꯇꯨꯔꯦꯟ ꯂꯩꯔꯦ꯫ ꯁ꯭ꯋꯥꯏꯁꯤ ꯑꯩꯈꯣꯏ ꯆꯥꯟꯅꯗꯣꯏꯅꯤ ꯕꯟꯗ꯭ꯔꯥꯁꯦ꯫ ꯅꯍꯥꯟ ꯑꯩꯈꯣꯏ ꯁ꯭ꯄꯣꯔꯠꯁ ꯁꯥꯟꯅꯕꯒꯤ꯫ ꯑꯗꯣ ꯃꯌꯥꯝ, ꯉꯔꯥꯡꯁꯦ ꯇꯨꯀꯣꯏ ꯊꯥꯕꯜꯅꯤ꯫ ꯑꯗꯣ ꯇꯨꯀꯣꯏ ꯊꯥꯕꯜꯁꯦ ꯑꯩ ꯆꯠꯍꯧꯗ꯭ꯔꯦ꯫ ꯑꯩꯈꯣꯏ ꯃꯥꯅ ꯌꯥꯗꯦ, ꯃꯤ ꯈꯠꯅꯒꯜꯂꯤ, ꯑꯗꯨ ꯇꯧꯏ ꯈꯣꯠꯂꯤ ꯍꯥꯏꯅ꯫ ꯑꯗꯨꯒꯤ ꯏꯃꯥꯟꯅꯕꯁꯤꯡꯗꯤ ꯂꯣꯏ ꯆꯠꯂꯤ, ꯑꯗꯣ ꯑꯩ ꯆꯠꯍꯧꯗ꯭ꯔꯦ꯫ ꯑꯩꯈꯣꯏ ꯆꯦ ꯆꯠꯄꯒꯤ ꯍꯥꯏꯅ ꯂꯩꯔꯤꯃꯤꯗꯣ ꯆꯠꯍꯧꯗ꯭ꯔꯦ, ꯑꯩꯈꯣꯏ ꯃꯥ ꯌꯥꯗꯕꯅꯤꯅ꯫ ꯑꯗꯩ ꯏꯃꯥꯟꯅꯕꯁꯤꯡꯗꯤ ꯆꯠꯂꯤ, ꯃꯣꯏꯁꯤꯡꯗꯤ ꯆꯠꯂꯤ, ꯑꯩꯗꯤ ꯆꯠꯍꯧꯗ꯭ꯔꯦ꯫ ꯆꯠꯇꯤ ꯆꯠꯅꯤꯡꯕꯅꯦꯕ, ꯑꯗꯣ ꯆꯠꯄ ꯐꯪꯍꯧꯗ꯭ꯔꯦ꯫ ꯑꯗꯣ ꯉꯁꯤꯁꯦ ꯑꯩꯈꯣꯏ ꯌꯥꯎꯁꯪꯒꯤ ꯕꯟꯗ꯭ꯔꯥ ꯆꯥꯟꯅꯗꯣꯏꯅꯤ ꯁ꯭ꯋꯥꯏꯗ꯫ ꯁꯦ, ꯃꯤ 40 ꯔꯣꯝ ꯌꯥꯎꯁꯪ ꯁ꯭ꯄꯣꯔꯠꯁꯀꯤ꯫ ꯍꯥꯏꯔꯤꯔꯣ? ꯑꯩꯈꯣꯏ ꯀꯀꯥ, ꯑꯩꯈꯣꯏ ꯀꯀꯥ꯫ ꯑꯩ ꯆꯣꯡꯗꯣꯏꯅꯤ, ꯑꯩ ꯕꯤꯔꯥꯠ ꯆꯣꯡꯗꯣꯏꯅꯤ, ꯃꯥ꯫ ꯆꯣꯡꯉꯦ, ꯆꯣꯡꯉꯦ꯫ ꯅꯨꯄꯥ ꯃꯆꯥꯒꯤ ꯁꯤ ꯕꯤꯔꯥꯠ ꯆꯣꯡꯉꯝꯃꯗꯤ꯫ ꯁꯤ ꯕꯤꯔꯥꯠꯁꯦ ꯍꯦꯛ ꯆꯣꯡꯉꯝꯃꯗꯤ ꯍꯣꯔꯦꯟ ꯑꯩꯅ ꯉꯥ ꯃꯇꯨꯝ ꯑꯅꯤ ꯄꯤꯔꯦ꯫ ꯉꯥ ꯃꯇꯨꯝ ꯑꯅꯤ꯫ ꯋꯥꯔꯦ꯫ ꯃꯌꯥꯝ, ꯕꯤꯀ꯭ꯔꯝꯖꯤꯠꯅ ꯑꯩꯅ ꯆꯦꯂꯦꯟꯖ ꯇꯧꯔꯤ, ꯁꯤ ꯕꯤꯔꯥꯠꯁꯦ ꯆꯣꯡꯉꯝꯃꯗꯤ ꯃꯥꯉꯣꯟꯗ ꯃꯣꯕꯥꯏꯜ ꯄꯤꯊꯣꯛꯀꯅꯤ꯫ ꯉꯝꯕ ꯉꯝꯕ꯫ ꯅꯉꯣꯟ ꯄꯤꯗꯦ, ꯃꯥ ꯍꯨꯟꯗꯣꯛꯆꯒꯦ꯫ ꯕꯥꯍꯨꯕꯂꯤꯁꯤꯡ ꯁꯤꯡ ꯍꯣꯜꯂꯤ꯫ ꯑꯩꯁꯨ ꯍꯣꯟꯕꯤꯒꯦ꯫ ꯑꯩꯍꯥꯛꯁꯨ ꯁꯤꯡ ꯍꯣꯟꯕꯤꯔꯤ, ꯃꯈꯣꯏꯁꯨ ꯁꯤꯡ ꯍꯣꯜꯂꯤ꯫ ꯊꯕꯛ ꯂꯣꯏꯔꯒ ꯂꯥꯛꯄ ꯑꯉꯥꯡꯁꯦ, ꯁꯤꯒꯨꯝꯕ ꯑꯉꯥꯡꯁꯤꯗ ꯑꯩꯈꯣꯏꯅ ꯁꯤꯡ ꯍꯣꯟꯅ ꯈꯣꯠꯅ ꯂꯣꯏꯔꯒ ꯁꯤꯒꯨꯝꯕ ꯑꯉꯥꯡꯁꯦ, ꯑꯁꯨꯝꯕ ꯑꯉꯥꯡꯁꯦ ꯐꯨꯒꯗꯕꯁꯦ꯫ ꯊꯕꯛ ꯂꯣꯏꯔꯒ ꯂꯥꯛꯄ ꯑꯩꯈꯣꯏꯅ ꯂꯣꯏꯅ ꯊꯕꯛꯁꯦ ꯁꯨꯅ ꯈꯣꯠꯇꯅ ꯂꯣꯏꯔꯦ, ꯃꯥ ꯍꯧꯖꯤꯛꯇ ꯂꯥꯛꯏꯕ꯫ ꯐꯨꯒꯗꯕꯅꯤ꯫ ꯁꯤꯗ ꯅꯣꯡꯁꯨ ꯆꯨꯕꯤꯔꯦ꯫ ꯃꯇꯥꯡ ꯑꯁꯤꯗ ꯅꯣꯡꯃꯨꯛ ꯆꯨꯕꯤꯔꯦꯕ꯫ ꯑꯩ ꯄꯨꯡꯆꯣꯠ ꯀꯣꯜ ꯇꯧꯔꯦ꯫ ꯑꯣ, ꯈꯇꯪ ꯉꯥꯏ꯫ ꯍꯥꯃꯦꯡ, ꯅꯪ ꯈꯇꯪ ꯉꯥꯏ꯫ ꯉꯁꯤꯗ ꯑꯩꯁꯨ ꯅꯣꯡ ꯆꯣꯠꯄꯤꯔꯦ꯫ ꯅꯣꯡ ꯆꯨꯊꯔꯦ꯫ ꯇꯧꯗꯣꯔꯦ ꯉꯁꯤ ꯕꯟꯗ꯭ꯔꯥ꯫ ꯅꯣꯡ ꯆꯨꯊꯅ ꯆꯣꯠꯇꯅ ꯄꯨꯔꯥ ꯂꯣꯏꯔꯦ꯫ ꯗ꯭ꯔꯦꯁ ꯆꯦꯟꯖ ꯇꯧꯔꯦ꯫ ꯑꯀꯨꯝ ꯆꯠꯂꯒꯦ ꯑꯥꯗ꯫ ꯄꯨꯔꯥ ꯁꯛꯀꯁꯦ ꯌꯥꯗ꯭ꯔꯦ꯫ ꯑꯣ꯫ ꯗ꯭ꯔꯦꯁ ꯆꯦꯟꯖ ꯇꯧꯔꯕ ꯃꯇꯨꯡꯗ ꯇꯝꯃꯦ꯫ ꯍꯣꯏ, ꯕꯥꯏ ꯕꯥꯏ꯫ ꯕꯥꯏ ꯕꯥꯏ, ꯂꯩꯔꯝ ꯆꯥꯛ ꯄꯨꯔꯛꯀꯦ꯫ ꯑꯩꯈꯣꯏ ꯍꯧꯖꯤꯛ ꯊꯤꯕꯣꯡ ꯆꯥꯕ ꯆꯠꯂꯤ꯫ ꯊꯤꯕꯣꯡ ꯑꯃꯗꯤ ꯆꯦꯟꯁꯤꯟꯈ꯭ꯔꯦ꯫ ꯐꯝꯃꯦ, ꯐꯝꯃꯦ꯫ ꯆꯥꯖꯔꯒꯦ꯫ ꯍꯦ, ꯃꯥꯏ ꯉꯥ ꯌꯥꯎꯗ꯭ꯔꯣ? ꯉꯥ, ꯃꯥꯏ ꯉꯥ ꯑꯩ ꯈꯨꯆꯥꯎ, ꯑꯩ ꯈꯨꯆꯥꯎ꯫ ꯑꯩꯈꯣꯏꯅ ꯍꯦꯟꯕꯅꯤ꯫ Ladies and gentlemen, दोस्तों साथी, जरा तालियां मारो। तालियां मारने में कंजूस नहीं करने का। तालियां मारने से आपको दो फायदा है, एक तो आपका दो हाथ के व्यायाम है और तेरा सामने मच्छर घूम के जा रहे हैं, वो हटाना पड़ता है। ꯌꯦ ꯑꯩꯈꯣꯏ ꯀꯨꯝꯁꯤ ꯆꯟꯗ꯭ꯔꯄꯨꯔ, LMC Chandrapur, ꯂꯝꯖꯤꯡ ꯃꯔꯨꯞ ꯆꯟꯗ꯭ꯔꯄꯨꯔꯒꯤ ꯁꯥꯟꯅꯔꯣꯏ ꯀꯥꯡꯕꯨ, ꯐꯨꯠꯕꯣꯜꯒꯤ ꯄ꯭ꯂꯦꯌꯔꯁꯤꯡ ꯉꯁꯤ ꯅꯨꯡꯉꯥꯏꯕ ꯐꯣꯡꯗꯣꯛꯄ ꯕꯟꯗ꯭ꯔꯥ ꯆꯥꯅꯔꯤ꯫ ꯑꯁꯤꯒ ꯃꯊꯦꯜ ꯃꯀꯣꯏ ꯇꯧꯗꯨꯅ ꯅꯤꯉꯣꯜ ꯃꯆꯥꯁꯤꯡꯅ ꯁꯦ ꯀꯌꯥꯝ ꯃꯊꯋꯥꯏ ꯌꯥꯎꯗꯅ ꯑꯌꯨꯛ ꯄꯨꯡ 9:30ꯗꯒꯤ ꯁ꯭ꯇꯥꯔꯇꯤꯡ ꯇꯧꯕ ꯃꯊꯦꯜ ꯃꯌꯥꯝꯁꯦ ꯍꯧꯖꯤꯛ ꯄꯨꯡ 12ꯒ ꯃꯤꯅꯤꯠ 2ꯗ ꯂꯣꯏꯁꯤꯟꯖꯕꯅꯤ꯫ ꯑꯗꯣ ꯅꯤꯉꯣꯜ ꯃꯆꯥꯁꯤꯡ ꯌꯦꯡꯕꯤꯌꯨ꯫ ꯁꯦ ꯑꯁꯤ ꯄꯨꯝꯅꯃꯛꯅ ꯃꯣꯏꯅ ꯊꯣꯡ ꯁꯤꯒ ꯑꯍꯨꯝꯔꯛ ꯁꯨꯔꯦ ꯑꯩꯅ ꯆꯥꯛ ꯅꯣꯜꯂꯤꯁꯦ꯫ ꯆꯥꯔꯣ, ꯆꯥꯔꯣ꯫ ꯃꯣꯏꯗꯤ ꯍꯧꯒꯠꯅꯔꯦ꯫ ꯍꯧꯖꯤꯛꯇ ꯆꯥꯔꯦ꯫ ꯑꯩꯈꯣꯏ ꯍꯧꯖꯤꯛꯇ ꯆꯥꯔꯦ꯫ ꯀꯩꯅꯣꯅꯦ? ꯍꯧꯖꯤꯛꯇ ꯆꯥꯔꯦ ꯑꯩꯈꯣꯏ꯫ ꯉꯁꯤꯒꯤ ꯃꯊꯦꯜ ꯐꯖꯅ ꯍꯥꯎꯈ꯭ꯔꯦ ꯃꯌꯥꯝ꯫ ꯌꯥꯝ ꯍꯥꯎꯔꯦ, ꯌꯥꯝ ꯍꯥꯎꯔꯦ꯫ A few moments later. ꯉꯁꯤ ꯑꯃꯨꯛ ꯑꯀꯨꯝꯃꯨ, ꯑꯩꯈꯣꯏ ꯁ꯭ꯄꯣꯔꯠ ꯀꯩꯅꯣ ꯕꯟꯗ꯭ꯔꯥ ꯆꯥ ꯂꯣꯏꯕꯒꯤ ꯑꯀꯨꯝ ꯑꯍꯟꯒ ꯃꯧ ꯊꯤꯕꯒ ꯑꯗꯨꯗꯒꯤ ꯊꯤꯗꯕꯒ ꯑꯀꯨꯝ ꯐꯨꯠꯕꯣꯜ ꯃꯦꯆ ꯁꯥꯟꯅꯗꯣꯔꯦ꯫ ꯑꯗꯣ ꯑꯩꯈꯣꯏ ꯍꯧꯖꯤꯛ ꯃꯥꯏꯛ ꯂꯧꯕ ꯂꯥꯛꯏ, ꯃꯥꯏꯛ꯫ ꯑꯗꯣ ꯑꯗꯨꯁꯨ ꯌꯦꯡꯍꯜꯂꯛꯀꯦ ꯐꯨꯠꯕꯣꯜ ꯁꯥꯟꯅꯕꯩꯁꯨ꯫ ꯍꯧꯖꯤꯛ ꯑꯩꯈꯣꯏ ꯕꯟꯗ꯭ꯔꯥ ꯐꯖꯅ ꯆꯥꯊꯔꯦ, ꯄꯨꯛ ꯊꯜꯂꯦ꯫ ꯁꯤ ꯕꯣꯛꯁ ꯑꯃ ꯂꯧꯔꯅꯤ, ꯃꯦꯆꯤꯟ ꯑꯃ꯫ ꯃꯥꯏꯛ ꯂꯧꯔꯦ ꯍꯧꯖꯤꯛ, ꯃꯦꯆꯤꯟꯒ ꯆꯠꯂꯦ ꯍꯧꯖꯤꯛ ꯁꯥꯟꯅꯕ꯫ ꯕꯣꯜ ꯔꯦꯗꯤ, ꯑꯩꯒꯤ ꯕꯣꯜ ꯑꯃꯨꯛ ꯄꯨꯊꯣꯔꯛꯀꯗꯕ ꯂꯩꯔꯤ꯫ ꯂꯩꯍꯧꯗꯦ ꯑꯗꯨꯗꯣ꯫ ꯑꯗꯨ ꯂꯩꯍꯧꯗꯦ꯫ ꯑꯁꯤ ꯑꯁꯨꯝꯕ ꯑꯃ ꯂꯩꯔꯛꯀꯗꯕ ꯑꯩ ꯂꯩꯍꯧꯗꯦ, ꯑꯗꯨꯅ ꯑꯩ ꯑꯃꯗꯣ ꯂꯩꯔꯤꯕ ꯑꯗꯨꯅ꯫ ꯑꯉꯥꯡꯁꯤꯡꯅ ꯏꯇꯥꯎ ꯕꯕꯥꯅ ꯍꯥꯏꯕꯗꯒꯤ ꯑꯦꯗꯃꯤꯁꯟ ꯀꯣꯂꯦꯖꯁꯤꯅ ꯊꯣꯡꯒꯥꯟꯗ ꯂꯥꯛꯄꯤꯗꯨꯅ ꯃꯌꯥꯝ ꯇꯤꯟꯈ꯭ꯔꯦ꯫ ꯑꯗꯨꯕꯨ ꯈꯦꯂꯥ ꯑꯁꯤꯗꯤ ꯃꯣꯏꯅ ꯉꯝꯍꯟꯕ ꯌꯥꯗꯦ꯫ ꯃꯇꯝ ꯆꯥꯅ ꯂꯧꯕꯤꯔꯛꯇꯨꯅ ꯑꯩꯈꯣꯏꯒꯤ ꯁꯥꯟꯅꯈꯤꯕ ꯄ꯭ꯂꯦꯌꯔ ꯄꯨꯝꯅꯃꯛ ꯈꯦꯂꯥ ꯊꯣꯡꯒꯥꯟꯗ ꯂꯧꯕꯤꯔꯛꯇꯨꯅ ꯈꯦꯂꯥ ꯑꯁꯤ ꯃꯥꯏ ꯄꯥꯛꯍꯟꯁꯦ꯫ Ronaldo, Ronaldo. Wow, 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 wow. ꯑꯩꯒꯤ ꯀꯥꯡ ꯌꯦꯡꯁꯦ꯫ ꯇꯧꯔꯣ, ꯇꯧꯔꯣ꯫ ꯄꯥꯡꯊꯣꯛꯆꯗꯧꯔꯦ꯫ ꯕꯕꯥ ꯌꯨꯝꯗ ꯄꯨꯡ 3ꯗ ꯃꯌꯥꯝ ꯂꯥꯛꯄꯤꯌꯨ꯫ ꯉꯁꯤ ꯂꯩꯁꯥꯕꯤꯒ ꯄꯥꯈꯪꯒ ꯁꯥꯟꯅꯕꯗ ꯄꯥꯈꯪꯅ ꯉꯝꯈ꯭ꯔꯦ꯫ ꯑꯗꯨꯒꯤ ꯂꯩꯁꯥꯕꯤꯁꯤꯡ ꯍꯧꯖꯤꯛ ꯄꯩꯁꯥ ꯄꯤ ꯑꯩꯈꯣꯏ ꯀꯦꯞꯇꯦꯟꯗ꯫ ꯃꯌꯥꯝ, ꯉꯁꯤ ꯑꯩꯈꯣꯏ ꯐꯨꯠꯕꯣꯜ ꯁꯥꯟꯅꯅꯤ ꯍꯥꯏꯅ ꯐꯨꯠꯕꯣꯜꯒꯤ ꯄꯣꯠ ꯆꯩ ꯄꯨꯝꯅꯃꯛ ꯄꯨꯊꯣꯛ ꯂꯣꯏꯔꯝꯃꯒ ꯁꯥꯎꯟ ꯕꯣꯛꯁ ꯀꯔꯤ ꯀꯔꯥ ꯂꯩꯔꯒ ꯐꯨꯠꯕꯣꯜ ꯁꯥꯟꯅꯗ꯭ꯔꯦꯕ꯫ ꯑꯍꯟꯁꯤꯡꯗꯣ ꯊꯕꯛ ꯀꯜꯂꯤ ꯈꯣꯠꯂꯤ ꯍꯥꯏꯅ ꯑꯗꯨ ꯕꯟꯗ꯭ꯔꯥ ꯆꯥꯂꯧꯒ ꯄꯨꯟꯅ ꯆꯠꯅꯔꯦ ꯑꯍꯟꯁꯤꯡꯗꯣ, ꯑꯗꯨꯒꯤ ꯐꯨꯠꯕꯣꯜ ꯁꯥꯟꯅꯗ꯭ꯔꯦ꯫ ꯑꯗꯨꯒꯤ ꯗꯥꯏꯔꯦꯛ ꯑꯩꯈꯣꯏꯅ ꯂꯩꯁꯥꯕꯤꯁꯤꯡꯗꯣ ꯀꯧꯊꯣꯛꯑꯒ ꯅꯣꯏꯒꯤ ꯀꯥꯡ ꯑꯣꯏꯅ ꯁꯥꯟꯅꯔꯦꯕ꯫ ꯑꯗꯣ ꯀꯥꯡ ꯁꯥꯟꯅ ꯂꯣꯏꯔꯒ ꯊꯥꯕꯜ ꯃꯆꯥ ꯑꯃ ꯆꯣꯡꯊꯔꯦ꯫ ꯑꯗꯣ ꯃꯌꯥꯝ, ꯉꯁꯤ ꯚꯤꯗꯤꯑꯣꯁꯦ ꯅꯨꯡꯉꯥꯏꯖꯔꯗꯤ ꯂꯥꯏꯛ, ꯁꯤꯌꯔ, ꯁꯕꯁꯀ꯭ꯔꯥꯏꯕ ꯑꯃꯁꯨꯡ ꯀꯣꯃꯦꯟ ꯇꯧꯕꯤꯔꯝꯃꯨ꯫ ꯑꯗꯣ ꯃꯌꯥꯝ, ꯉꯁꯤꯒꯤꯗꯤ ꯕꯥꯏ ꯕꯥꯏ꯫